Hello guys, welcome back to my new video. ꯃꯌꯥꯝ, ꯑꯍꯥꯟꯕꯃꯛꯇꯗ ꯚꯤꯗꯤꯑꯣ ꯑꯁꯤꯕꯨ ꯌꯦꯡꯕꯤꯔꯤꯕ ꯏꯆꯤꯜ ꯏꯅꯥꯎ, ꯏꯃꯥ ꯄꯥꯕꯨꯡ ꯑꯃꯁꯨꯡ ꯏꯆꯦ ꯏꯆꯟꯁꯤꯡꯕꯨ ꯐꯤꯐꯥꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯅꯣꯜꯂꯨꯛꯆꯕ ꯎꯠꯆꯔꯤ꯫ ꯑꯗꯣ ꯃꯌꯥꯝ, ꯉꯁꯤꯒꯤ ꯚꯤꯗꯤꯑꯣ ꯑꯁꯤꯗꯤ, ꯉꯁꯤꯒꯤ ꯚꯤꯗꯤꯑꯣ ꯑꯁꯤꯁꯨ ꯃꯃꯥꯡꯒꯤ ꯑꯗꯨꯃꯥꯏꯅ ꯉꯁꯤꯒꯤ ꯚꯤꯗꯤꯑꯣ ꯑꯁꯤꯁꯨ ꯃꯤꯝꯁ ꯄꯥꯖꯔꯛꯇꯣꯏꯅꯤ꯫ ꯑꯗꯣ ꯃꯤꯝꯁ ꯄꯥꯕꯁꯦ ꯉꯁꯤꯁꯦ ꯅꯨꯡꯉꯥꯏꯅꯤ ꯈꯜꯂꯤꯀꯣ꯫ ꯉꯁꯤꯒꯤꯁꯦ ꯍꯥꯏꯗꯤ ꯑꯩꯈꯣꯏꯅ ꯇꯧꯔꯤꯕ ꯈꯣꯠꯂꯤꯁꯦ ꯈꯔ ꯃꯔꯤ ꯂꯩꯅꯩꯀꯣ꯫ ꯑꯗꯣ ꯃꯌꯥꯝ, ꯚꯤꯗꯤꯑꯣꯁꯦ ꯅꯨꯡꯉꯥꯏꯒꯅꯤ ꯈꯟꯖꯩ꯫ ꯑꯗꯣ ꯚꯤꯗꯤꯑꯣꯁꯦ ꯂꯣꯏꯕꯐꯥꯎ ꯁ꯭ꯀꯤꯞ ꯇꯧꯗꯕꯤꯗ ꯌꯦꯡꯕꯤꯌꯨ ꯃꯌꯥꯝ, ꯅꯨꯡꯉꯥꯏꯒꯅꯤ ꯈꯜꯂꯤꯀꯣ꯫ ꯑꯗꯨꯗꯤ ꯃꯌꯥꯝ ꯚꯤꯗꯤꯑꯣ ꯑꯝꯗ ꯆꯠꯂꯁꯤ꯫ ꯃꯌꯥꯝ, ꯑꯗꯨꯗꯤ ꯃꯤꯝꯁꯁꯦ ꯄꯥꯕ ꯍꯧꯖꯔꯒꯦ ꯃꯌꯥꯝ꯫ ꯄꯥꯔꯒꯦ꯫ ꯑꯍꯥꯟꯕ ꯃꯤꯝꯁꯇ ꯂꯩꯔꯤ꯫ ꯅꯨꯃꯤꯠꯀ ꯑꯩꯈꯣꯏ ꯂꯩꯀꯥꯏꯒ ꯏꯅꯛ ꯅꯛꯅꯔꯦ꯫ ꯌꯥꯝ ꯅꯛꯅꯔꯦꯀꯣ ꯃꯌꯥꯝ ꯍꯧꯖꯤꯛꯀꯥꯟꯁꯦ꯫ ꯅꯨꯃꯤꯠꯁꯤꯗ ꯂꯩ ꯑꯩꯈꯣꯏ꯫ ꯅꯨꯃꯤꯠꯀ ꯑꯩꯈꯣꯏ ꯂꯩꯀꯥꯏ ꯌꯥꯝ ꯅꯛꯅꯔꯦ꯫ ꯃꯊꯪ ꯌꯦꯡꯁꯤ ꯃꯌꯥꯝ꯫ ꯋꯥꯈꯜꯁꯦ ꯇꯔꯦꯠ ꯇꯔꯥ ꯊꯣꯛꯅ ꯈꯜꯂꯕꯅꯦ, ꯑꯗꯣ ꯌꯥꯗ꯭ꯔꯦ꯫ ꯑꯩ ꯑꯃꯨꯛ ꯇꯨꯝꯃꯨꯈꯤꯒꯦ꯫ ꯋꯥꯈꯜꯁꯦ ꯇꯔꯦꯠ ꯇꯔꯥ ꯊꯣꯛꯅ ꯈꯜꯂꯦ ꯃꯌꯥꯝ, ꯌꯥꯗ꯭ꯔꯦ꯫ ꯑꯃꯨꯛ ꯇꯨꯝꯃꯨꯈꯤꯒꯦ꯫ Good night. ꯃꯊꯪ ꯃꯤꯝꯁꯇ ꯂꯩꯔꯤ꯫ ꯑꯩꯅ ꯅꯪꯒꯤ ꯋꯥꯈꯜꯗ ꯉꯥꯎꯕ, ꯅꯪꯅ ꯃꯥꯒꯤ ꯋꯥꯈꯜꯗ ꯉꯥꯎꯕ, ꯀꯌꯥꯗ ꯈꯦꯠꯅꯈ꯭ꯔꯕ? ꯑꯗꯨꯅꯤꯀꯣ ꯃꯌꯥꯝ, ꯁꯥꯊꯤꯅ ꯈꯦꯠꯅꯩꯀꯣ꯫ ꯑꯩꯅ ꯈꯜꯂꯤꯁꯤꯅ ꯅꯪꯒꯤ ꯋꯥꯈꯜꯅꯦꯕ, ꯑꯗꯨꯒ ꯅꯪꯅ ꯈꯜꯂꯤꯗꯨꯅ ꯃꯥꯒꯤ ꯋꯥꯈꯜꯅꯦꯕ꯫ ꯈꯦꯠꯅꯗ꯭ꯔꯣ? ꯈꯤꯇꯪ ꯈꯟꯕꯤꯌꯨꯀꯣ꯫ ꯈꯤꯇꯪ ꯈꯟꯕꯤꯌꯨ, ꯌꯥꯝ ꯈꯟꯕꯤꯗ꯭ꯔꯁꯨ꯫ ꯃꯊꯪ ꯃꯤꯝꯁꯇ ꯂꯩꯔꯤ꯫ ꯍꯣ ꯂꯩꯀꯥꯏ ꯂꯩꯀꯥꯏ, ꯊꯃꯣꯏ ꯀꯥꯏꯕ ꯌꯥꯎꯅꯕ꯭ꯔꯣ? ꯊꯃꯣꯏ ꯁꯝꯕ ꯂꯥꯛꯆꯔꯤꯌꯦ꯫ ꯌꯥꯎꯅꯕ꯭ꯔꯣ ꯃꯌꯥꯝ? ꯊꯃꯣꯏ ꯁꯝꯕ ꯂꯥꯛꯆꯔꯤ꯫ ꯊꯃꯣꯏ ꯀꯥꯏꯔꯗꯤ ꯀꯃꯦꯟ ꯇꯧꯁꯟꯕꯤꯔꯝꯃꯨ꯫ ꯊꯃꯣꯏ ꯁꯝꯕ ꯂꯥꯛꯀꯦ꯫ चुप! बिल्कुल चुप! ꯁꯤꯗꯤ ꯂꯣꯏꯔꯦ, ꯅꯣꯛꯅꯤꯡꯕ꯫ ꯃꯌꯥꯝ, ꯃꯊꯪ ꯂꯩꯔꯦ꯫ My life, ꯑꯩ ꯅꯨꯄꯤꯒꯤ rule. What? Bro, what are you talking about, man? ꯑꯁ, ꯃꯌꯥꯝ, ꯍꯥꯏ ꯀꯥꯟꯅꯗꯦ ꯁꯤꯃꯗꯤ꯫ ꯇꯧꯕꯤꯔꯝꯒꯅꯤꯀꯣ ꯃꯌꯥꯝ, ꯇꯧꯅꯕꯤꯔꯝꯕ ꯌꯥꯎꯔꯝꯒꯅꯤꯀꯣ꯫ ꯑꯩ ꯅꯨꯄꯤꯒꯤ ꯔꯨꯜ ꯍꯥꯏꯁꯦ꯫ ꯀꯃꯦꯟ ꯇꯧꯁꯟꯕꯤꯔꯝꯃꯣ ꯃꯌꯥꯝ, ꯀꯃꯦꯟ ꯁꯦꯛꯁꯟꯗ ꯍꯥꯏꯕꯤꯔꯝꯃꯣ꯫ ꯃꯌꯥꯝ, ꯑꯗꯨꯗꯤ ꯃꯊꯪꯒꯤ ꯃꯤꯝꯁꯇ ꯂꯩꯔꯤ꯫ ꯑꯣꯏꯔꯣꯏꯗꯕ ꯃꯪꯂꯥꯟ ꯁꯥꯒꯠꯄꯅ ꯑꯩꯒꯤꯗꯤ ꯏꯊꯧ ꯑꯣꯏꯖꯔꯤꯕꯅꯤ꯫ ꯃꯥꯅꯤꯀꯣ ꯃꯌꯥꯝ, ꯌꯥꯝ ꯆꯨꯝꯃꯤꯀꯣ, ꯁꯤ ꯌꯥꯝ ꯆꯨꯝꯃꯤꯀꯣ꯫ ꯑꯣꯏꯔꯣꯏꯗꯕ ꯃꯪꯂꯥꯟ ꯁꯥꯒꯠꯄꯁꯦ ꯑꯩꯒꯤꯗꯤ ꯑꯆꯧꯕ ꯃꯊꯧ ꯑꯃꯅꯤ ꯍꯥꯏꯇꯥꯔꯦꯀꯣ꯫ ꯌꯥꯝ ꯆꯨꯝꯃꯤ ꯃꯌꯥꯝ꯫ कैसा लगा मेरा मजाक? ꯃꯌꯥꯝ, ꯀꯩꯅꯣꯅꯤꯀꯣ, ꯍꯧꯖꯤꯛꯁꯦ ꯉꯥꯏꯖꯒꯦ ꯅꯪꯇꯕꯨ ꯍꯥꯏꯕ ꯏꯁꯩꯗꯣꯀꯣ, ꯌꯥꯝꯅ ꯍꯥꯏꯗꯤ ꯇ꯭ꯔꯦꯟꯗꯤꯡ ꯆꯠꯂꯦꯕꯀꯣ꯫ ꯑꯩꯈꯣꯏ ꯀꯁꯥꯔꯗ ꯈꯪꯗꯦ, ꯃꯅꯤꯄꯨꯔꯗ ꯈꯪꯗꯦ, ꯌꯥꯝ ꯇ꯭ꯔꯦꯟꯗꯤꯡ ꯆꯠꯂꯦꯕꯀꯣ꯫ ꯏꯁꯩꯁꯦ ꯖꯒꯣꯏ ꯁꯥꯟꯅꯕꯒꯤ, ꯔꯤꯜ ꯁꯦꯝꯅꯕꯒꯤ ꯇꯧꯔꯦꯕꯀꯣ꯫ ꯑꯗꯣ ꯃꯌꯥꯝ, ꯑꯗꯨꯒꯤ ꯃꯇꯦꯛ ꯑꯃ ꯌꯦꯡꯁꯤꯀꯣ꯫ ꯑꯁ, ꯑꯁ, ꯁꯤ ꯀꯩ ꯍꯥꯏꯕ? ꯑꯁ, ꯌꯥꯗꯦꯀꯣ ꯃꯌꯥꯝ꯫ ꯂꯣꯏꯗ꯭ꯔꯤ ꯃꯌꯥꯝ, ꯂꯣꯏꯗ꯭ꯔꯤ꯫ ꯌꯥꯔꯔꯣꯏ꯫ ꯌꯥꯔꯔꯣꯏꯀꯣ꯫ I am sorry, Babu. ꯃꯊꯪꯗ ꯂꯩꯔꯤ꯫ ꯃꯌꯥꯝ, ꯀꯔꯝ ꯀꯔꯝ ꯄꯥꯟꯅꯔꯤꯒꯦ? ꯑꯩꯗꯤ ꯄꯥꯟꯗ꯭ꯔꯦ, ꯀꯦꯜꯂꯦ꯫ ꯑꯩ ꯀꯦꯜꯂꯦ ꯃꯌꯥꯝ, ꯑꯩ ꯄꯥꯟꯗ꯭ꯔꯦ꯫ ꯃꯌꯥꯝꯗꯤ ꯀꯔꯝ ꯀꯔꯝ ꯄꯥꯟꯅꯔꯤꯒꯦ? ꯑꯩꯗꯤ ꯄꯥꯟꯗ꯭ꯔꯦ, ꯀꯦꯜꯂꯦ ꯃꯌꯥꯝ꯫ ꯌꯥꯗ꯭ꯔꯦ꯫ ꯃꯊꯪꯁꯤ, ꯑꯩꯒꯤ ꯊꯃꯣꯏꯗꯤ ꯌꯥꯝ ꯇꯥꯡꯉꯦ, ꯂꯩꯕ ꯉꯝꯅꯦꯗꯤ ꯂꯩꯖꯔꯣ, ꯑꯣꯟꯂꯤ 1 ꯀ꯭ꯔꯣꯔ꯫ ꯃꯌꯥꯝ, ꯌꯥꯝ ꯍꯣꯡꯉꯦ, 1 ꯀ꯭ꯔꯣꯔꯗꯅꯦ꯫ ꯃꯌꯥꯝ ꯂꯩꯕ ꯉꯝꯅꯦꯗꯤ ꯂꯩꯖꯔꯣ, ꯌꯥꯝ ꯍꯣꯡꯉꯤꯀꯣ, ꯑꯣꯟꯂꯤ 1 ꯀ꯭ꯔꯣꯔ ꯈꯛꯇꯅꯤ꯫ ꯃꯌꯥꯝ ꯂꯩꯕ ꯉꯝꯕ ꯌꯥꯎꯔꯒꯗꯤ ꯀꯃꯦꯟ ꯇꯧꯁꯤꯟꯕꯤꯔꯝꯃꯨ, ꯂꯩꯖꯔꯣ꯫ ꯅꯨꯡꯁꯥꯅ ꯃꯔꯣꯜ ꯑꯃ, ꯅꯪꯅ ꯃꯔꯣꯜ ꯑꯃ, ꯀꯣꯟꯅ ꯆꯦꯟꯁꯦꯁꯨ ꯌꯥꯗꯦ꯫ ꯑꯩ ꯇꯧꯐꯝ ꯈꯪꯗ꯭ꯔꯦ ꯍꯥꯏꯕꯅꯤ꯫ ꯑꯗꯨꯅꯤ ꯀꯣꯟꯅ ꯆꯦꯟꯁꯦ ꯍꯥꯏꯕꯅꯤ꯫ कौन है ये लोग? कहाँ से आते हैं ये? ꯑꯗꯨꯒ ꯃꯌꯥꯝ ꯃꯊꯪ ꯌꯦꯡꯁꯤ꯫ ꯅꯪꯅ ꯑꯩꯒꯤꯗꯃꯛ ꯂꯦꯞꯄꯤ ꯂꯦꯞꯄꯤꯇ ꯍꯥꯏ, ꯐꯝꯅ ꯂꯩꯔꯝꯃꯤꯁꯦ ꯀꯃꯥꯏꯅ ꯇꯧꯕꯅꯣ? ꯑꯗꯨꯅꯤ, ꯃꯇꯝ ꯄꯨꯝꯅꯃꯛꯇꯗꯤ ꯂꯦꯞꯄꯤ ꯂꯦꯞꯄꯤꯇ ꯍꯥꯏꯕꯅꯤꯀꯣ, ꯂꯦꯞꯅ ꯂꯩ ꯂꯦꯞꯅ ꯂꯩ, ꯅꯪꯒꯤꯗꯃꯛꯇ ꯂꯦꯞꯄꯤ ꯂꯦꯞꯄꯤ ꯍꯥꯏꯅꯗꯤ ꯍꯥꯏꯕꯅꯦꯕ꯫ ꯑꯗꯨ ꯌꯦꯡꯉꯨꯕꯗ ꯐꯝꯅꯗ ꯂꯩꯔꯝꯕ ꯋꯥꯅꯤ꯫ ꯆꯨꯝꯗ꯭ꯔꯣ ꯃꯌꯥꯝ? ꯐꯝꯃꯝꯗ꯭ꯔꯣ? चीटिंग करता है तू, चीटिंग, चीटिंग, चीटिंग करता है तू। ꯃꯊꯪ ꯌꯦꯡꯁꯤ꯫ ꯃꯤꯠꯀ ꯃꯤꯠꯀ ꯆꯥꯟꯅꯕ ꯍꯥꯏꯁꯦ ꯁꯤ ꯅꯠꯇ꯭ꯔꯣ? ꯆꯨꯝꯃꯦꯀꯣ ꯃꯌꯥꯝꯁꯦ? ꯆꯨꯝꯃꯦ꯫ ꯁꯤꯅꯤ, ꯁꯤꯅꯤ, ꯃꯤꯠꯀ ꯃꯤꯠꯀ ꯆꯥꯟꯅꯕ ꯍꯥꯏꯗꯣ ꯁꯤ꯫ ꯃꯌꯥꯝ ꯃꯊꯪ ꯂꯩꯔꯦ꯫ ꯁꯤꯅ ꯗꯥꯎꯒꯤ ꯋꯥꯗꯤ ꯍꯥꯏ ꯀꯥꯟꯅꯗꯦ꯫ ꯍꯨ ꯂꯩꯒꯦ ꯆꯠꯄꯕꯨ ꯄꯩꯁꯥ ꯇꯥꯍꯧꯔꯦ꯫ ꯄꯩꯁꯥ ꯇꯥꯍꯧꯔꯦ ꯃꯌꯥꯝ꯫ ꯍꯨ ꯂꯩꯕ ꯉꯝꯃꯛꯇ꯭ꯔꯦ꯫ ꯃꯊꯪ ꯌꯦꯡꯁꯤ꯫ ꯁꯤꯗꯤ ꯌꯥꯝꯅ ꯔꯤꯂꯦꯇꯦꯕꯜ ꯑꯣꯏꯀꯣ ꯃꯌꯥꯝ꯫ ꯌꯦꯡꯁꯤꯀꯣ꯫ ꯑꯩꯅ ꯁꯨꯝ ꯌꯦꯡꯊꯣꯛꯄꯅꯤꯗ ꯑꯉꯥꯡꯁꯤꯡꯁꯦ ꯏꯔꯥꯡ ꯀꯌꯥꯝ ꯄꯥꯝꯒꯦꯁꯦ꯫ ꯍꯧꯖꯤꯛꯇꯤ ꯂꯣꯏ ꯈꯪꯂꯦ꯫ ꯆꯩ ꯔꯥꯎꯟ ꯑꯃꯗꯤ ꯆꯠꯂꯅꯤ꯫ ꯆꯠꯂꯅꯤꯕꯣ꯫ ꯌꯥꯔꯔꯣꯏ꯫ ꯑꯉꯥꯡꯁꯤꯡꯁꯦ ꯃꯌꯥꯝ ꯌꯥꯗ꯭ꯔꯦ꯫ ꯑꯩꯅ ꯁꯨꯝ ꯌꯦꯡꯉꯦꯅ ꯌꯦꯡꯕꯅꯤ ꯃꯌꯥꯝ꯫ ꯑꯉꯥꯡꯁꯦ ꯌꯥꯗ꯭ꯔꯦ꯫ ꯃꯌꯥꯝ ꯃꯊꯪ ꯃꯤꯝꯁꯇ ꯂꯩꯔꯦ꯫ ꯂꯨꯍꯣꯡꯕ ꯍꯥꯏꯕꯁꯦ ꯑꯟꯗꯔꯁ꯭ꯇꯦꯟꯗꯤꯡ ꯑꯃꯗ ꯂꯩꯅꯒꯗꯝꯅꯦ꯫ ꯅꯨꯄꯤꯗꯨꯅ ꯄꯩꯅ ꯌꯦꯡꯉꯛꯑꯗꯤ ꯅꯨꯄꯥ ꯑꯃ ꯑꯣꯏꯕꯩ ꯆꯥꯛꯇꯣ ꯐꯠ ꯐꯠ ꯊꯣꯡꯗꯣꯛꯀꯗꯧꯕ꯫ प्यारी समझ गई। ꯃꯌꯥꯝ ꯈꯔ ꯈꯔ ꯈꯪꯅꯁꯤꯀꯣ, ꯅꯧꯅ ꯂꯨꯍꯣꯡꯕ ꯄꯥꯈꯪ ꯂꯩꯁꯥꯕꯤꯁꯤꯡꯗꯁꯨꯅꯤꯀꯣ꯫ ꯃꯤꯠꯇꯨꯅ ꯈꯤꯇꯪꯕꯨ ꯁꯨꯃꯥꯏꯅ ꯌꯦꯡꯉꯛꯑꯗꯤ ꯆꯥꯛꯇꯣ ꯐꯠ ꯐꯠ ꯊꯣꯡꯗꯣꯛꯀꯗꯕ꯫ ꯃꯊꯪ ꯌꯦꯡꯁꯤ꯫ ꯁꯤꯅ ꯌꯨ ꯊꯛꯄꯁꯤꯡꯒꯤ꯫ ꯌꯨ ꯇꯣꯏꯅ ꯊꯛꯄꯅ ꯍꯛꯆꯥꯡ ꯐꯕꯗꯒꯤ ꯉꯥꯛꯊꯣꯛꯄ ꯉꯝꯃꯤ꯫ ꯍꯛꯆꯥꯡ ꯐꯕꯗꯒꯤ ꯉꯥꯛꯊꯣꯛꯄ꯫ ꯑꯣ, ꯆꯨꯝꯃꯦꯀꯣ ꯃꯌꯥꯝ, ꯆꯨꯝꯃꯝꯒꯅꯤꯀꯣ꯫ ꯃꯊꯪ ꯌꯦꯡꯁꯤꯀꯣ꯫ ꯀꯩꯅꯣꯅꯤ, ꯀꯅꯥ ꯀꯅꯥ ꯂꯩꯒꯦ? ꯇꯥꯗ꯭ꯔꯕꯣ ꯀꯅꯥꯝꯇ? ꯅꯨꯡꯁꯥꯁꯦ ꯑꯝꯇ ꯈꯥꯝꯃꯨ꯫ ꯑꯁ, ꯑꯝꯇ ꯈꯥꯝꯃꯣꯕ ꯃꯌꯥꯝ꯫ ꯅꯨꯡꯁꯥꯁꯦ ꯑꯝꯇ ꯈꯥꯝꯃꯨ꯫ कौन है ये लोग? कहाँ से आते हैं ये? ꯃꯌꯥꯝ ꯑꯗꯨ ꯀꯩꯅꯣꯅꯦ, ꯃꯤꯝꯁꯦ ꯄꯥꯕ ꯂꯣꯏꯖꯔꯦ꯫ ꯃꯤꯝꯁꯦ ꯄꯥꯕ ꯂꯣꯏꯖꯔꯦ ꯃꯌꯥꯝ ꯑꯗꯣ꯫ ꯃꯌꯥꯝ, ꯉꯁꯤ ꯑꯩꯒꯤ ꯚꯤꯗꯤꯑꯣꯁꯤꯕꯨꯀꯣ, ꯑꯩꯒꯤ ꯚꯤꯗꯤꯑꯣꯁꯤꯕꯨ ꯀꯩꯒꯨꯝꯕ ꯅꯨꯡꯉꯥꯏꯕꯤꯕ ꯇꯥꯔꯒꯗꯤ, ꯅꯨꯡꯉꯥꯏꯕꯤꯔꯝꯒꯅꯤꯁꯨ ꯈꯟꯖꯩ꯫ ꯑꯗꯣ ꯃꯌꯥꯝ ꯀꯩꯒꯨꯝꯕ ꯚꯤꯗꯤꯑꯣꯁꯦ ꯂꯣꯏꯕ ꯐꯥꯎꯕ ꯌꯦꯡꯕꯤꯔꯒꯗꯤ ꯚꯤꯗꯤꯑꯣꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯕ ꯁꯣꯏꯗꯅ ꯀꯥꯎꯕꯤꯔꯝꯒꯅꯨ꯫ ꯑꯗꯨꯒ ꯃꯌꯥꯝ, ꯃꯊꯪ ꯁꯤꯗꯒꯤ ꯃꯇꯨꯡ ꯇꯥꯔꯛꯄ ꯃꯊꯪꯗ ꯀꯩ ꯀꯩ ꯚꯤꯗꯤꯑꯣ ꯁꯦꯝꯃꯛꯎꯒꯦ, ꯀꯔꯝꯕ ꯃꯑꯣꯡꯒꯤ ꯚꯤꯗꯤꯑꯣ ꯁꯦꯝꯖꯔꯛꯎꯒꯦ, ꯀꯩ ꯇꯧꯖꯔꯛꯎꯒꯦꯗꯣ ꯍꯥꯏꯕꯤꯔꯝꯃꯣ ꯀꯃꯦꯟ ꯁꯦꯛꯁꯟꯗ꯫ ꯃꯌꯥꯝꯒꯤꯗꯃꯛꯇ ꯚꯤꯗꯤꯑꯣ ꯁꯦꯝꯃꯒ ꯄꯨꯔꯛꯄ ꯉꯝꯅꯕ ꯍꯣꯠꯅꯖꯒꯦ꯫ ꯑꯗꯣ ꯃꯌꯥꯝ, ꯉꯁꯤꯒꯤꯗꯤ ꯃꯇꯥꯡ ꯁ꯭ꯋꯥꯏꯗ ꯀꯥꯏꯅꯔꯁꯤ꯫ ꯃꯤꯅ ꯄꯥꯎ ꯂꯥꯞꯅ ꯂꯩꯕ ꯃꯥꯗ ꯎꯕ ꯐꯪꯗ ꯃꯥꯗꯤ ꯈꯧꯔꯥꯡꯅ ꯉꯥꯏꯖꯕ꯫